ꯒꯥꯖꯥꯗ ꯑꯦꯇꯦꯛ ꯇꯧꯕ ꯂꯦꯞꯇ꯭ꯔꯕꯗꯤ ꯏꯔꯥꯟꯅ ꯈꯨꯠ ꯊꯤꯡꯖꯤꯜꯂꯛꯄ ꯌꯥꯏ ꯍꯥꯏꯅ ꯏꯖꯔꯦꯜꯗ ꯂꯅꯥꯏ ꯑꯣꯏꯅ ꯄꯥꯎ ꯄꯤꯈ꯭ꯔꯦ꯫ ꯏꯖꯔꯦꯜꯅ ꯒꯥꯖꯥ ꯁ꯭ꯇ꯭ꯔꯤꯞꯇ ꯃꯈꯥ ꯇꯥꯅ ꯃꯤꯂꯤꯇꯔꯤ ꯀꯦꯝꯄꯦꯟ ꯆꯠꯊꯔꯕꯗꯤ ꯏꯔꯥꯟꯅ ꯈꯨꯠ ꯊꯤꯡꯖꯤꯜꯂꯛꯄ ꯌꯥꯏ ꯍꯥꯏꯅ ꯏꯔꯥꯅꯤꯌꯟ ꯁꯔꯀꯥꯔꯅ ꯌꯨꯅꯥꯏꯇꯦꯗ ꯅꯦꯁꯟꯁꯀꯤ ꯈꯨꯠꯊꯥꯡꯗ ꯏꯖꯔꯦꯜꯗ ꯄꯥꯎ ꯄꯤꯈ꯭ꯔꯦ ꯍꯥꯏꯔꯦ꯫ ꯏꯖꯔꯦꯜ ꯗꯤꯐꯦꯟꯁ ꯐꯣꯔꯁꯦꯁ, IDFꯅ ꯒꯥꯖꯥꯗ ꯕꯣꯝꯕꯤꯡ ꯇꯧꯔꯤꯕ ꯑꯗꯨ ꯇꯣꯛꯇ꯭ꯔꯕꯗꯤ ꯌꯥꯝꯅ ꯍꯛꯆꯤꯟꯕ ꯐꯜ ꯂꯥꯛꯀꯅꯤ ꯍꯥꯏꯅ ꯏꯔꯥꯟꯅ ꯋꯥꯔꯅꯤꯡ ꯇꯧꯈꯤ꯫ ꯏꯔꯥꯟꯅ ꯋꯥꯔꯅꯤꯡ ꯇꯧꯔꯛꯂꯤꯕꯁꯤ ꯏꯖꯔꯦꯜ ꯑꯃꯁꯨꯡ ꯍꯃꯥꯁꯀꯤ ꯂꯥꯟ ꯑꯁꯤꯗ ꯏꯔꯥꯟ ꯑꯃꯁꯨꯡ ꯏꯔꯥꯟꯒꯤ ꯄ꯭ꯔꯣꯛꯁꯤ ꯐꯣꯔꯁ ꯍꯦꯖꯕꯣꯂꯥ ꯌꯥꯎꯁꯤꯜꯂꯛꯇꯅꯕꯒꯤꯗꯃꯛ ꯗꯤꯄ꯭ꯂꯣꯃꯦꯠꯁꯤꯡꯅ ꯀꯟꯅ ꯍꯣꯠꯅꯔꯤꯉꯩ ꯇꯥꯂꯛꯇꯅꯤ꯫ ꯏꯖꯔꯦꯜꯅ ꯒꯥꯖꯥꯗꯒꯤ ꯍꯃꯥꯁ ꯃꯔꯨ ꯐꯨꯛꯅꯕ ꯃꯤꯂꯤꯇꯔꯤ ꯀꯦꯝꯄꯦꯟ ꯂꯦꯞꯇꯅ ꯆꯠꯊꯕ ꯇꯥꯔꯕꯗꯤ ꯏꯔꯥꯟꯅ ꯈꯨꯠ ꯊꯤꯡꯖꯤꯜꯂꯛꯄ ꯌꯥꯏ ꯍꯥꯏꯅ ꯏꯔꯥꯟꯅ ꯄꯕ꯭ꯂꯤꯛ ꯋꯥꯔꯅꯤꯡ ꯑꯃꯁꯨꯡ ꯌꯨꯅꯥꯏꯇꯦꯗ ꯅꯦꯁꯟꯁꯀꯤ ꯈꯨꯠꯊꯥꯡꯗ ꯄ꯭ꯔꯥꯏꯚꯦꯠ ꯋꯥꯔꯅꯤꯡ ꯇꯧꯈꯤ ꯍꯥꯏꯅ ꯖꯦꯔꯨꯁꯥꯂꯦꯝ ꯄꯣꯁ ꯑꯃꯁꯨꯡ ꯋꯥꯂꯥ ꯅ꯭ꯌꯨꯁ ꯁꯥꯏꯠꯅ ꯀꯟꯐꯔꯝ ꯇꯧꯈꯤ꯫ ꯏꯖꯔꯦꯜꯒꯤ ꯖꯥꯠ ꯈꯥꯏꯕ ꯋꯥꯔ ꯀ꯭ꯔꯥꯏꯝꯁꯤꯡ ꯑꯃꯁꯨꯡ ꯀꯥꯡꯂꯨꯞ ꯇꯨꯝꯅ ꯍꯥꯠꯅꯕ ꯊꯧꯁꯤꯜ ꯈꯨꯗꯛꯇ ꯇꯣꯛꯇ꯭ꯔꯕꯗꯤ ꯏꯔꯥꯡ ꯑꯁꯤ ꯂꯥꯛꯁꯤꯟꯕ ꯉꯝꯕꯒꯤ ꯋꯥꯡꯃꯗ ꯂꯥꯛꯄ ꯌꯥꯏ꯫ ꯃꯗꯨꯒꯤ ꯗꯥꯏꯇ ꯑꯗꯨ ꯌꯨꯅꯥꯏꯇꯦꯗ ꯅꯦꯁꯟꯁ ꯁꯦꯀ꯭ꯌꯨꯔꯤꯇꯤ ꯀꯥꯎꯟꯁꯤꯜ ꯑꯃꯁꯨꯡ ꯀꯥꯎꯟꯁꯤꯜ ꯑꯁꯤꯒꯤ ꯃꯃꯥꯏ ꯆꯨꯝꯂꯤꯕ ꯁ꯭ꯇꯦꯠꯁꯤꯡꯅ ꯄꯨꯒꯗꯕꯅꯤ ꯍꯥꯏꯅ ꯌꯨꯅꯥꯏꯇꯦꯗ ꯅꯦꯁꯟꯁꯇ ꯂꯩꯔꯤꯕ ꯏꯔꯥꯅꯤꯌꯟ ꯃꯤꯁꯟꯅ ꯁꯣꯁꯤꯌꯦꯜ ꯃꯤꯗꯤꯌꯥ ꯑꯦꯛꯁꯇ ꯐꯣꯡꯗꯣꯛꯈꯤ꯫ ꯃꯤꯗꯜ ꯏꯁꯀꯤ ꯂꯩꯕꯥꯛ ꯈꯔꯗ ꯇꯨꯔ ꯇꯧꯔꯤꯕ ꯏꯔꯥꯟꯒꯤ ꯐꯣꯔꯦꯟ ꯃꯤꯅꯤꯁꯇꯔ ꯑꯕꯗꯨꯂꯥꯍꯤꯌꯥꯟꯅꯁꯨ ꯏꯖꯔꯦꯜꯅ ꯒꯥꯖꯥꯗ ꯑꯦꯇꯦꯛ ꯇꯧꯔꯤꯕ ꯑꯁꯤ ꯇꯣꯛꯇ꯭ꯔꯕꯗꯤ ꯏꯖꯔꯦꯜ ꯑꯁꯤ ꯂꯣꯏꯂꯝ ꯂꯥꯟꯃꯤꯁꯤꯡꯒꯤ ꯃꯪ ꯑꯣꯟꯊꯣꯛꯀꯅꯤ ꯍꯥꯏꯅ ꯋꯥꯔꯅꯤꯡ ꯇꯧꯈ꯭ꯔꯦ꯫ ꯃꯔꯛꯁꯤꯗ ꯑꯋꯥꯡ ꯒꯥꯖꯥꯗꯒꯤ ꯃꯤ ꯀꯌꯥ ꯈꯥ ꯒꯥꯖꯥꯗ ꯆꯦꯟꯅꯈ꯭ꯔꯦ, ꯀꯌꯥꯗꯤ ꯍꯃꯥꯁꯅ ꯊꯤꯡꯈꯤ ꯍꯥꯏꯔꯦ꯫ ꯇꯦꯡꯆꯥ ꯀꯌꯥ ꯊꯧꯔꯥꯡ ꯇꯧꯔꯤꯕ ꯏꯖꯔꯦꯜꯅ ꯒꯥꯖꯥ ꯁ꯭ꯇ꯭ꯔꯤꯞ ꯑꯁꯤ ꯊꯥꯗꯠꯂꯒ ꯈꯨꯗꯨꯝ ꯆꯟꯁꯤꯟꯅꯅꯕ ꯍꯣꯠꯅꯔꯛꯀꯅꯤ ꯍꯥꯏꯅ ꯊꯥꯖꯔꯦ꯫